ꯅꯪ ꯂꯥꯛꯑꯁꯤ, ꯚꯤꯗꯤꯑꯣ ꯃꯇꯦꯛ ꯑꯝꯇꯪ ꯅꯝꯕꯤꯒꯦ ꯇꯧꯅꯦ꯫ ꯑꯩꯁꯦ ꯚꯤꯗꯤꯑꯣ ꯅꯝꯒꯟꯕꯅꯤꯅ꯫ ꯑꯗꯣ ꯐꯣꯟꯁꯤꯗꯤ ꯌꯥꯒꯗ꯭ꯔꯥ ꯌꯥꯔꯣꯏꯗ꯭ꯔꯥ ꯈꯪꯗꯦꯕ꯫ ꯀꯩꯅꯣ ꯇꯧꯋꯦ, ꯑꯩꯈꯣꯏ ꯃꯥꯁꯤꯅ ꯋꯥ ꯍꯦꯛ ꯉꯥꯡꯉꯛꯄꯁꯦ ꯑꯩꯈꯣꯏꯅꯅꯦ ꯀꯩꯅꯣ ꯇꯧꯕ꯫ ꯅꯠꯇꯦ, ꯋꯥ ꯑꯃ ꯍꯥꯏꯒꯦ, ꯅꯪ ꯀꯥꯏ ꯆꯠꯇꯣꯔꯤꯗꯣ? ꯑꯩ ꯊꯕꯛ ꯆꯠꯂꯨꯕꯅꯤ꯫ ꯀꯅꯥꯏ ꯊꯕꯛ ꯂꯩꯗꯅ? ꯁꯨꯝ ꯂꯩꯔꯤꯕ ꯊꯕꯛꯇꯣ꯫ ꯁꯨꯝ ꯆꯠꯊꯣꯔꯛꯏꯁꯦ ꯀꯩꯒꯤꯅꯣ? ꯅꯪ ꯂꯥꯏꯔꯤꯛ ꯍꯩꯇꯦꯕ ꯅꯪ? ꯍꯩꯇꯤꯌꯦ, ꯇꯝꯕꯤꯌꯣ ꯈꯔ꯫ ꯇꯨꯝꯈ꯭ꯔꯒꯦ, ꯅꯨꯡꯁꯤꯗꯦꯗ꯫ ꯅꯨꯡꯁꯤ, ꯅꯨꯡꯁꯤ, ꯇꯨꯝꯃꯅꯨ꯫ ꯅꯨꯡꯁꯤꯗꯃꯟꯗꯅꯅꯦ, ꯍꯥꯠꯇꯣꯛꯀꯦ꯫ ꯏꯕꯨꯡꯉꯣ, ꯅꯪ ꯃꯐꯝꯗꯤ ꯏꯆꯥ ꯆꯥꯗꯦ ꯅꯨꯡꯉꯥꯏꯅ꯫ ꯅꯪ ꯍꯥꯠꯇꯣꯛꯑꯒꯦ꯫ ꯍꯥ? ꯅꯪ ꯍꯥꯠꯇꯣꯛꯑꯒꯦ꯫ ꯍꯥꯠꯄꯤꯒꯅꯣ꯫ ꯑꯣ, ꯍꯥꯠꯄꯤꯔꯔꯣꯏ, ꯇꯨꯝꯃꯁꯤ꯫ ꯍꯥꯠꯄꯤꯒꯅꯣ, ꯍꯥꯠꯄꯤꯒꯅꯣ꯫ ꯑꯩ ꯇꯨꯝꯃꯦ꯫ ꯇꯨꯝꯕ ꯅꯠꯇꯦꯗ, ꯃꯆꯥꯒꯤꯁꯦ ꯍꯥꯏꯕ꯫ ꯑꯩ ꯇꯨꯝꯃꯤꯅꯦ꯫ ꯁꯤ ꯌꯥꯗ꯭ꯔꯕꯣ? ꯈꯤꯇꯪ ꯀꯩꯅꯣ ꯊꯥꯔ ꯌꯦꯡꯉꯣ꯫ ꯁꯤꯔꯣ? ꯌꯥꯗ꯭ꯔꯦ꯫ ꯃꯆꯤꯟꯗ ꯀꯛ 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 ꯄꯟꯕꯒꯤ꯫ ꯈꯤꯇꯪ ꯀꯦꯡꯕꯁꯦ꯫ ꯈꯤꯇꯪ ꯑꯩꯈꯣꯏ ꯃꯥꯒꯤꯁꯦ ꯃꯩꯔꯧ ꯈꯤꯇꯪ ꯍꯟꯖꯟꯕꯁꯦ ꯍꯦꯛꯇ ꯌꯥꯗꯕ꯫ ꯅꯪꯕꯨ ꯑꯉꯥꯡ ꯄꯣꯛꯏꯒ ꯍꯥꯏꯈꯤꯗꯥꯏꯅꯦ? ꯀꯅꯥꯏ ꯃꯆꯥꯅꯣ? ꯀꯔꯤꯅꯣ? ꯑꯉꯥꯡ ꯄꯣꯛꯏ ꯍꯥꯏ꯫ ꯍꯔꯤꯕꯣꯂꯥ! ꯍꯔꯤꯕꯣꯂꯥ! ꯍꯦ ꯍꯣꯔꯤ! ꯇꯥ ꯍꯦ! ꯇꯥꯏꯕꯣꯇꯣꯟ꯫ ꯇꯣꯟ꯫ ꯉꯁꯤꯅ ꯂꯣꯏꯔꯦ꯫ ꯁꯦ ꯇꯥꯎ꯫ ꯇꯥꯏꯕꯪꯄꯥꯟ꯫ ꯊꯕꯤꯂꯥꯂꯥ꯫ ꯁꯥꯏꯕꯁꯦ ꯉꯝꯗ꯭ꯔꯦ꯫ ꯀꯔꯤꯅꯣꯃꯦ? ꯑꯕꯣ! ꯑꯕꯣ! ꯕꯣ! ꯇꯜꯂꯤꯗ꯫ ꯁꯤ ꯀꯃꯥꯏꯅ ꯂꯩꯗꯖꯥꯠꯅꯣ ꯈꯪꯗꯦ꯫ ꯇꯦꯛ ꯂꯥꯎ ꯃꯨꯊꯠꯂꯣ, ꯃꯅꯤꯡꯗ ꯌꯥꯎꯋꯦ꯫ ꯃꯅꯤꯡꯗ? ꯑꯩꯁꯦ ꯁꯤꯒꯨꯝꯕꯒꯁꯦ ꯀꯌꯥ ꯈꯪꯒꯟꯗ꯭ꯔꯤꯅꯤꯅꯦ꯫ ꯁꯤꯗ? ꯑꯗꯨꯗ꯫ ꯎꯕꯗ ꯃꯥꯏ ꯈꯪꯖꯔꯒ ꯅꯪ ꯁꯤ ꯅꯪ ꯇꯧꯔꯤꯔꯣ? ꯑꯩ ꯇꯧꯗꯦꯗ꯫ ꯀꯥꯃꯣ ꯊꯥꯔꯝꯃꯦ꯫ ꯍꯥ, ꯍꯦ꯫ ꯀꯩꯅꯣ? ꯇꯥꯏꯕꯣꯇꯣꯟ꯫ ꯇꯥꯏꯕꯣꯇꯣꯟ꯫ ꯑꯩꯈꯣꯏ ꯃꯥꯅ ꯃꯆꯤꯟꯒ ꯊꯤꯔꯛꯄꯁꯦ ꯑꯩꯈꯣꯏꯅ ꯍꯔꯤꯕꯣꯂꯥꯗ ꯂꯥꯎꯁꯜꯂꯗꯤ ꯍꯦꯛꯇ ꯐꯩꯌꯦꯕ, ꯃꯈꯥ ꯇꯥꯔꯛꯑꯦ꯫ ꯑꯗꯣ ꯑꯩꯈꯣꯏ ꯏꯃꯨꯡꯁꯦ ꯄꯨꯔꯥ ꯗ꯭ꯔꯃꯥꯅꯦ ꯇꯧꯔꯤꯁꯦ꯫ ꯐꯨꯜ ꯗ꯭ꯔꯃꯥ꯫ ꯗ꯭ꯔꯃꯥꯅꯦ ꯁꯥꯟꯅꯔꯤꯗꯣ꯫ ꯃꯥꯅꯦ꯫ ꯅꯨꯡꯉꯥꯏꯇ꯭ꯔꯅꯦ? ꯅꯨꯡꯉꯥꯏ꯫ ꯅꯨꯡꯉꯥꯏꯕꯅꯤ꯫ ꯅꯨꯡꯉꯥꯏꯕ꯫ ꯁꯣꯝꯗ ꯁꯨꯝ ꯑꯣꯟꯁꯤꯜꯂꯦ꯫ ꯁꯣꯝꯗ ꯅꯁꯨ ꯅꯨꯄꯥꯗ ꯈꯤꯇꯪ ꯑꯣꯟꯁꯤꯜꯂꯣ꯫ ꯍꯔꯤꯕꯣꯂꯥ꯫ ꯍꯦ ꯍꯣꯔꯤ꯫ ꯇꯥ ꯍꯦ꯫ ꯇꯥꯏꯕꯣꯇꯣꯟ꯫ ꯉꯁꯤꯅ ꯂꯣꯏꯔꯦ꯫ ꯇꯥꯏꯕꯣꯇꯣꯟ꯫ ꯇꯥꯏꯕꯣꯇꯣꯟ꯫ ꯁꯦ, ꯁꯦ, ꯑꯝꯇ꯫ ꯀꯁꯨꯕꯤ꯫ ꯀꯁꯨꯕꯤ, ꯏꯃꯥ, ꯏꯃꯥ꯫ ꯆꯥꯊꯣꯛꯑꯣ, ꯆꯥꯊꯣꯛꯑꯣ꯫ ꯍꯥꯎꯋꯦ꯫ ꯉꯥꯎꯔꯦ꯫ ꯆꯥꯏꯌꯦ꯫ ꯉꯥꯎꯔꯦ, ꯑꯩꯈꯣꯏ ꯉꯥꯎꯔꯦ꯫ ꯑꯣ, ꯇꯣꯛꯑꯁꯤ, ꯇꯣꯛꯑꯁꯤ꯫ ꯊꯣꯏꯕꯤꯅ ꯅꯪ ꯍꯥꯠꯇꯣꯛꯎꯔꯣ꯫ ꯏꯃꯥ, ꯇꯨꯒꯦ ꯇꯧꯔꯤꯁꯤ ꯎꯗ꯭ꯔꯥ? ꯃꯅꯝ ꯃꯆꯤꯟ ꯊꯤꯔꯛꯄꯒꯤ꯫ ꯍꯥꯠꯇꯣꯛꯑꯒꯦꯀꯣ꯫ ꯀꯅꯥꯅꯣ ꯍꯥꯠꯇꯣꯏꯁꯦ? ꯀꯥꯊꯣꯏꯕꯤꯗꯣ꯫ ꯁꯤ ꯑꯀꯦꯝꯕꯁꯤ ꯆꯥꯎ ꯌꯥꯗ꯭ꯔꯦ꯫ ꯏꯃꯥ, ꯅꯪꯗꯤ ꯅꯆꯤꯟ ꯌꯥꯝ ꯊꯤꯗ, ꯑꯩ ꯍꯩꯅꯗꯦꯗ, ꯆꯥꯛꯆꯔꯒꯦꯗ꯫ ꯑꯗꯨꯃꯥꯏꯅ ꯉꯥꯡꯉꯣꯁꯨ ꯌꯥꯗꯦ, ꯑꯗꯩꯗꯤ ꯁꯥꯎꯅꯤꯡꯉꯛꯑꯅꯤ꯫ ꯁꯥꯎꯔꯒꯦ? ꯀꯩꯅꯣ ꯁꯥꯟꯅꯁꯤꯁꯦ, ꯀꯩꯅꯣ ꯇꯧꯔꯦ꯫ ꯅꯨꯡꯁꯥ ꯁꯥꯔꯤꯁꯦ ꯎꯕ꯭ꯔꯥ ꯌꯦꯡꯉꯣ꯫ ꯎꯏ꯫ ꯁꯦ, ꯂꯐꯣꯏꯁꯦ꯫ ꯌꯥꯝ ꯁꯥꯔꯦ꯫ ꯂꯐꯣꯏ꯫ ꯇꯨꯝꯃꯁꯦꯀꯣ꯫ ꯂꯐꯣꯏ꯫ ꯇꯨꯝꯕ ꯌꯥꯔꯦ꯫ ꯂꯐꯣꯏ꯫ ꯂꯐꯣꯏ ꯆꯥꯒꯦ꯫ ꯑꯧ꯫ Okay, okay. ꯍꯥꯎꯅꯤ꯫ ꯑꯆꯧꯕ꯫ ꯀꯅꯥꯅꯣ ꯂꯐꯣꯏ ꯆꯥꯔꯤꯗꯨꯕꯨ? ꯆꯥꯕꯤꯗꯕ꯫ ꯆꯥꯊꯣꯛ, ꯆꯥꯊꯣꯛ꯫ ꯑꯩ ꯆꯥꯛ ꯆꯥꯗꯦ꯫ ꯈꯥꯏꯌꯦ꯫ ꯂꯐꯣꯏ ꯀꯅꯥ ꯈꯥꯅꯒꯦꯕ? ꯈꯥꯕꯅꯦ, ꯂꯣꯏ ꯈꯥꯕꯅꯦ꯫ ꯍꯣ, ꯍꯣ, ꯍꯣ꯫ ꯑꯩ ꯆꯥꯅꯤꯡꯗꯦꯕ꯫ ꯇꯣꯁ, ꯇꯣꯁ꯫ ꯆꯥꯔꯦ꯫ ꯌꯥꯗ꯭ꯔꯦ, ꯂꯣꯏ ꯑꯣꯊꯣꯛꯑꯦ ꯁꯤꯗꯤ꯫ ꯇꯨ꯫ ꯂꯐꯣꯏꯗꯣ ꯁꯪꯒꯣꯝ, ꯁꯪꯒꯣꯝ, ꯁꯪꯒꯣꯝ ꯊꯛꯑꯕ? ꯕꯣꯛ ꯉꯥꯏꯈꯣ꯫ ꯏꯃꯥ ꯀꯩꯒꯤꯅꯣ ꯏꯃꯥ ꯍꯥꯏꯁꯦ, ꯏꯃꯥ? ꯀꯩꯅꯣ ꯍꯥꯏꯒꯦꯗꯣ? ꯍꯔꯤꯕꯣꯂꯥ꯫ ꯍꯔꯤꯕꯣꯂꯥ ꯑꯃ ꯆꯠꯂꯣ꯫ ꯍꯨꯟꯗꯣꯛꯈ꯭ꯔꯕꯅꯦ꯫ ꯍꯨꯟꯗꯣꯛꯈ꯭ꯔꯦ, ꯍꯣꯏ꯫ ꯅꯍꯥꯟ ꯂꯧꯊꯣꯛꯈ꯭ꯔꯦ꯫ ꯍꯔꯤꯕꯣꯂꯥ ꯑꯃ ꯆꯠꯂꯣ, ꯏꯃꯥ꯫ ꯏꯃꯥ, ꯂꯣꯏ ꯏꯃꯥ꯫ ꯂꯧꯊꯣꯛꯈ꯭ꯔꯦ꯫ ꯑꯩ ꯆꯥꯅꯤꯡꯗꯗꯅ꯫ ꯖꯅ ꯒꯅ ꯃꯅ ꯆꯠꯂꯣ ꯑꯝꯇ꯫ ꯖꯅ ꯒꯅ ꯃꯅ ꯑꯙꯤꯅꯥꯌꯀ ꯖꯌ ꯍꯦ ꯚꯥꯔꯠ ꯚꯥꯒ꯭ꯌ ꯕꯤꯙꯥꯇꯥ꯫ ꯌꯥꯝ ꯍꯩ꯫ ꯍꯩ꯫ ꯃꯊꯪꯗꯤ? ꯄꯟꯖꯥꯕ ꯁꯤꯟꯙꯨ ꯌꯥꯗ꯭ꯔꯦ꯫ ꯆꯠꯂꯣ, ꯆꯠꯂꯣ꯫ ꯒꯨꯖꯔꯥꯠ ꯃꯔꯥꯊꯥ ꯗ꯭ꯔꯥꯕꯤꯔ ꯎꯠꯀꯂ ꯕꯪꯒꯥ꯫ ꯖꯌ ꯍꯦ, ꯖꯌ ꯍꯦ, ꯖꯌ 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 ꯍꯦ꯫ ꯑꯣꯟꯊꯣꯛꯅ ꯅꯨꯡꯁꯤꯈꯤꯗ꯭ꯔꯦ ꯑꯩ ꯏꯄꯥꯗꯣ꯫ ꯅꯨꯡꯁꯤꯕ ꯏꯄꯥ ꯌꯥꯔꯦ, ꯌꯥꯔꯦ, ꯁꯤ, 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 ꯌꯥꯔꯦ, ꯁꯤ꯫ ꯕꯕꯥ ꯀꯥꯏ ꯆꯠꯈꯤꯒꯦ? ꯁꯦ꯫ ꯁꯤꯈ꯭ꯔ ꯃꯥꯜꯂꯦ꯫ ꯁꯤꯔꯝꯈ꯭ꯔꯦ꯫ ꯑꯥꯗ ꯁꯣꯔꯥꯔꯦꯟꯗꯅꯦ ꯅꯨꯡꯉꯥꯏꯅ ꯂꯩꯈ꯭ꯔꯦ꯫ ꯆꯥꯊꯣꯛ ꯂꯣꯏꯔꯦ, ꯐꯃꯨꯡ ꯆꯪꯒꯗꯝ, ꯇꯨꯝꯃꯗꯝ꯫ ꯇꯨꯝꯃꯔꯣꯏ, ꯆꯥꯔꯦ꯫ ꯍꯥꯠꯇꯣꯛꯈ꯭ꯔꯣ, ꯑꯩ ꯆꯥꯔꯣꯏ, ꯆꯥꯅꯤꯡꯗꯤꯌꯦ꯫ ꯆꯥꯔꯣ, ꯆꯥꯔꯣ꯫ ꯕꯣꯛ, ꯑꯣꯊꯣꯔꯛꯑꯅꯨ꯫ ꯑꯣꯊꯣꯛꯈ꯭ꯔꯦ꯫ ꯆꯥꯎ, ꯆꯥꯎ, ꯆꯥꯔꯣ꯫ ꯆꯥꯔꯔꯣꯏ, ꯇꯨꯝꯒꯦ꯫ ꯑꯩ ꯆꯥꯔꯔꯣꯏꯀꯣ꯫ ꯁꯦ꯫ ꯃꯥ, ꯑꯝꯇ, ꯁꯦ꯫ ꯍꯥꯎꯋꯦꯅꯦ꯫ ꯈꯨꯍꯥꯎ ꯑꯃ꯫ ꯑꯗꯨꯗꯨ ꯍꯥꯎꯇꯦ, ꯈꯥꯕꯅꯦ꯫ ꯑꯩꯅ ꯍꯦꯛꯇ ꯀꯥꯎꯕ꯫ ꯈꯥꯏ, ꯊꯥꯡꯖꯜꯂ ꯐꯃꯨꯡ ꯆꯪꯒꯗꯝꯅꯤ꯫ ꯐꯃꯨꯡ ꯆꯪꯉꯗꯤ ꯐꯃꯨꯡ ꯆꯪꯉ ꯂꯣꯏ ꯊꯦꯡꯅꯔꯕꯅꯤ꯫ ꯃꯁꯤꯗ ꯇꯨꯝꯅꯤꯡꯉꯕꯣ? ꯍꯥꯞꯄꯒ ꯀꯔꯤ ꯗꯤꯄꯥꯂꯤꯅꯦ ꯑꯃ ꯍꯥꯏꯕꯤꯅꯣ? ꯃꯤ ꯍꯥꯠꯀꯦ ꯇꯧꯕꯅꯦ ꯑꯩꯅ꯫ ꯆꯨꯝꯕ꯭ꯔꯥ? ꯑꯗꯨ ꯗꯤꯄꯥꯂꯤ꯫ ꯗꯤꯄꯥꯂꯤꯁꯦ? ꯗꯤꯄꯥꯂꯤ꯫ ꯍꯥꯎ꯫ ꯑꯣ, ꯑꯕꯣꯛꯀꯤ ꯊꯣꯏꯕꯤ꯫ ꯍꯥꯎ꯫ ꯅꯪꯕꯨ ꯆꯥꯛ ꯆꯥꯔꯕꯅꯦ ꯏꯁꯨꯗꯣ? ꯆꯥꯔꯦ꯫ ꯄꯤꯖꯔꯝꯗ꯭ꯔꯗꯤ ꯅꯨꯡꯉꯥꯏꯇꯦꯗ꯫ ꯄꯤꯖꯗ꯭ꯔꯤꯌꯦ ꯆꯥꯛ ꯑꯝꯇ꯫ ꯌꯥꯔꯣꯏ, ꯇꯨꯝꯃꯦ ꯑꯉꯥꯡ꯫ ꯗꯤꯄꯥꯂꯤ ꯑꯉꯥꯡꯗꯅꯦ ꯆꯥꯛ ꯑꯝ ꯄꯤꯖꯗ꯭ꯔꯤꯌꯦ꯫ ꯗꯤꯄꯥꯂꯤ꯫ ꯅꯨꯡꯉꯥꯏꯇꯦꯀꯣ ꯑꯉꯥꯡꯁꯦ, ꯆꯥ ꯍꯦꯜꯂꯦ꯫ ꯑꯕꯣꯛ ꯄꯩꯁꯥ ꯈꯔ ꯄꯤꯕꯤꯈꯣ ꯅꯪ꯫ ꯅꯪꯅ ꯄꯤꯖꯧ꯫ ꯄꯤꯔꯣꯏ꯫ ꯑꯩ ꯂꯩꯇꯦ꯫ ꯍꯥꯏꯖꯟꯅꯅꯨ꯫ ꯍꯥꯏꯖꯟꯅꯔꯦ ꯀꯩꯗꯧꯒꯦ ꯍꯥꯏꯅꯣ? ꯑꯩ ꯀꯁꯨꯕꯤ꯫ ꯃꯈꯥꯗ꯫ ꯕꯣ, ꯑꯩ ꯀꯩꯅꯣꯝ ꯍꯥꯏꯒꯦ꯫ ꯍꯥꯏꯕꯤꯔꯛꯀꯅꯨ ꯇꯥꯅꯤ꯫ ꯍꯦ ꯍꯣꯔꯤ꯫ ꯑꯗꯨ ꯁꯛꯄ ꯌꯥꯗꯦ, ꯃꯥ ꯁꯝꯊꯔꯛꯄꯗꯨꯅꯦ ꯕꯦꯔꯥ ꯀꯥꯏꯌꯦꯕ꯫ ꯀꯥ ꯍꯦ꯫ ꯁꯤ ꯂꯣꯏꯁꯤꯜꯂꯛꯄ꯫ ꯍꯣꯔꯤ ꯕꯣꯂꯥ꯫ ꯍꯦ ꯍꯣꯔꯤ꯫ ꯆꯨꯝꯃꯕ? ꯆꯨꯝꯃꯦ꯫ ꯆꯨꯝꯕ ꯑꯣꯏꯔꯦ꯫ ꯃꯈꯥꯗꯤ ꯁꯛꯂꯛꯑꯅꯨ꯫ ꯁꯛꯂꯛꯀꯅꯤ꯫ ꯁꯛꯂꯛꯀꯅꯨ꯫ ꯌꯥꯝ ꯅꯨꯡꯁꯤꯌꯦ꯫ ꯁꯛꯂꯛꯑꯣ ꯑꯗꯨꯗꯤ꯫ ꯁꯛꯀꯦ꯫ ꯁꯤꯕ ꯇꯥꯔꯦ꯫ ꯂꯥꯛꯀꯅꯨ ꯍꯥꯏꯌꯦ꯫ ꯀꯅꯥꯅꯣ? ꯁꯦ, ꯂꯣꯏꯔꯦ꯫ ꯀꯥꯃꯣꯅ ꯆꯤꯝꯕꯥꯟ ꯑꯝꯇ ꯇꯩꯊꯣꯛ, ꯀꯩꯅꯣ ꯇꯧꯔꯣ꯫ ꯀꯩꯅꯣ ꯇꯧꯗ꯭ꯔꯕꯣ? ꯏꯁꯤꯡ ꯄꯨꯔꯛꯑꯣ, ꯇꯦꯡꯍꯜꯂꯁꯤ꯫ ꯏꯃꯥ, ꯆꯥꯊꯣꯛꯑꯣ꯫ ꯆꯥꯔꯦ꯫ ꯍꯥꯎꯁꯨ ꯍꯥꯎꯇꯅ ꯆꯥꯔꯦ꯫ ꯍꯥꯎꯔꯤꯗꯨꯗꯤ꯫ ꯈꯥꯏꯌꯦ꯫ ꯀꯅꯥꯅ ꯈꯥꯔꯤꯅꯣ? ꯌꯥꯝ ꯍꯥꯎꯋꯦ ꯑꯗꯨꯗꯤ꯫ ꯍꯥꯎꯇ꯭ꯔꯥ? ꯍꯥꯎꯋꯦ꯫ ꯐꯗꯤꯁꯤꯗꯤ ꯍꯥꯎꯕ꯫ ꯅꯈꯨꯠꯇꯣ, ꯅꯈꯨꯠꯇꯣ ꯇꯧ꯫ ꯅꯨꯔꯥ ꯊꯝꯕ꯭ꯔꯣ? ꯅꯨꯔꯥ ꯊꯝ꯫ ꯊꯝꯃꯣꯏꯗ ꯀꯩꯁꯨ꯫ ꯀꯗꯥꯏ ꯂꯩꯈꯣꯝ ꯂꯩꯕꯥꯛ ꯁꯥꯟꯅꯔꯨꯔꯤꯔꯣ? ꯁꯥꯟꯅꯔꯣꯏ꯫ ꯃꯥꯔꯕꯣꯜ ꯁꯥꯟꯅꯔꯨꯔꯤꯔꯣ, ꯈꯨꯂꯣꯛꯄꯤ ꯁꯥꯟꯅꯔꯨꯔꯤꯔꯣ? ꯃꯥꯔꯕꯣꯜ ꯁꯥꯟꯅꯔꯨꯕ꯫ ꯑꯃ ꯀꯩꯅꯣꯁꯤ ꯑꯣꯏꯅ ꯇꯧꯍꯜꯂꯁꯤ꯫ ꯈꯨꯂꯣꯛꯄꯤ꯫ ꯁꯤ ꯑꯣꯏꯅ ꯇꯧꯍꯜꯂꯁꯤ꯫ ꯈꯔ ꯄꯥꯝꯃꯁꯤ꯫ ꯃꯈꯨꯠ ꯐꯥꯗꯦ ꯍꯥꯏꯔꯣ? ꯈꯨꯂꯣꯛꯄꯤꯗꯤ ꯄꯥꯝꯗꯦ꯫ ꯑꯩ ꯇꯨꯝꯅꯤꯡꯕꯅ ꯁꯤꯗꯧꯔꯦ꯫ ꯁꯦ, ꯁꯦ, ꯄꯨꯗꯨ, ꯄꯨꯗꯨ, ꯌꯦꯡꯒꯣ, ꯄꯨꯗꯨ, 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 ꯇꯨꯝꯕꯗꯩꯅ ꯄꯨꯗꯨ, ꯄꯨꯗꯨ, ꯌꯦꯡꯒꯣ꯫ ꯏꯁꯤꯡ ꯈꯤꯇ ꯊꯛꯎꯁꯦ, ꯄꯨꯗꯨ, ꯄꯨꯗꯨ꯫ ꯏꯁꯤꯡ ꯈꯤꯇ ꯊꯛꯎ꯫ ꯄꯨꯗꯨ, ꯄꯨꯗꯨ꯫ ꯍꯧꯖꯤꯛ ꯊꯛꯇꯣꯛꯈ꯭ꯔꯕ? ꯍꯧꯒꯠꯂꯣ, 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 ꯍꯧꯒꯠꯂꯣ꯫ ꯍꯟꯗꯛ, ꯍꯟꯗꯛ, ꯍꯟꯗꯛ ꯄꯨꯗꯨ, ꯄꯨꯗꯨ ꯇꯧꯔꯣ, ꯄꯨꯗꯨ, ꯄꯨꯗꯨ꯫ ꯏꯃꯥ ꯏꯕꯦꯝꯃ꯫ ꯍꯣꯏ, ꯍꯣꯏ, ꯁꯦ, ꯁꯦ꯫ ꯄꯨꯗꯨ, ꯄꯨꯗꯨ ꯇꯧꯔꯣ꯫ ꯆꯥꯛ ꯂꯥꯏꯕꯛ ꯊꯤꯕꯤꯗꯣ꯫ ꯑꯁ, ꯆꯥꯛ ꯄꯨꯗꯨ꯫ ꯂꯥꯝꯃꯦ, ꯆꯥꯛ ꯂꯥꯝꯃꯤꯁꯦ ꯄꯨꯗꯨ, ꯄꯨꯗꯨ ꯇꯧꯔꯣ, ꯄꯨꯗꯨ꯫ ꯕꯨ ꯇꯧꯔꯣ, ꯆꯤꯝꯕꯥꯟꯗ ꯕꯨ ꯇꯧꯔꯣ꯫ ꯄꯤꯖꯗ꯭ꯔꯤꯕ, ꯅꯠꯇ꯭ꯔꯅꯦ? ꯃꯥꯅꯦ, ꯃꯥꯅꯦ, ꯁꯦ, ꯄꯨꯗꯨ, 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 ꯄꯨꯗꯨ ꯇꯧꯔꯣ꯫ ꯕꯨ ꯇꯧꯔꯣ꯫ ꯄꯨꯗꯨ, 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 ꯄꯨꯗꯨ꯫ ꯑꯩ ꯇꯥꯏ ꯌꯥꯝ꯫ ꯊꯛꯈ꯭ꯔꯕ? ꯊꯥꯏ, ꯊꯥꯏ꯫ ꯃꯄꯨ ꯄꯨꯛ ꯇꯧꯔꯣ꯫ ꯐꯨ ꯇꯧꯔꯣ꯫ ꯇꯧꯗꯣꯏꯅꯦ ꯑꯗꯨ? ꯕꯨ ꯇꯧꯔꯣ, ꯕꯨ ꯇꯧꯔꯣ꯫ ꯕꯨ꯫ ꯃꯥ, ꯌꯥꯝ ꯂꯥꯏꯔꯦ꯫ ꯌꯥꯔꯦ, ꯌꯥꯔꯦ꯫ ꯄꯨꯗꯨ, ꯄꯨꯗꯨ ꯇꯦꯡꯕ ꯍꯩꯇ꯭ꯔꯕꯣ ꯏꯃꯥꯁꯦ? ꯍꯩꯇ ꯇꯧꯔꯤꯅꯦ꯫ ꯑꯁ, ꯑꯉꯥꯎꯕꯤꯅꯤꯅ꯫ ꯑꯩ ꯆꯥꯛ ꯆꯥꯒꯦ ꯇꯧꯕ꯫ ꯃꯥ, ꯆꯤꯔꯣꯝ ꯃꯦꯝꯃ ꯁꯣꯅꯣ ꯆꯨꯕꯤꯅꯤꯅ꯫ ꯁꯣꯅꯣ ꯆꯨꯏꯌꯦ꯫ ꯁꯣꯅꯣ ꯌꯥꯝ ꯆꯨꯔꯦ꯫ ꯇꯟ ꯌꯥꯎꯔꯤ ꯃꯔꯛꯁꯤꯗ꯫ ꯑꯗꯨ ꯐꯗꯤ ꯀ꯭ꯔꯣꯛ ꯀ꯭ꯔꯣꯛ ꯇꯧꯗ꯭ꯔꯕꯅꯤꯅ ꯌꯥꯎꯔꯦꯗꯅ ꯃꯅꯨꯡꯗ꯫ ꯇꯨꯀꯠꯆꯩ, ꯀꯩꯅꯣꯝ ꯇꯧꯔꯦ꯫ ꯍꯣꯏ, ꯏꯃꯥ, ꯀꯥꯁꯨꯔꯛꯑꯦ꯫ ꯏꯃꯥ! ꯇꯟ ꯆꯥꯎ ꯌꯥꯗ꯭ꯔꯦ꯫ ꯑꯩ ꯂꯥꯛꯀꯦꯀꯣ꯫ ꯀꯣꯛ ꯉꯥꯎꯔꯦ, ꯈꯪꯗ꯭ꯔꯦ꯫ ꯉꯁꯤꯗꯤ ꯇꯟ ꯆꯥꯕꯨꯗꯤ ꯆꯥꯗ꯭ꯔꯕꯣ? ꯆꯥꯏꯗ꯫ ꯆꯥꯏꯌꯦ꯫ ꯃꯌꯥꯏꯒꯤ ꯆꯥꯏ, ꯃꯇꯥꯏ ꯃꯇꯥꯏꯒꯤꯁꯦ ꯍꯦꯛ ꯆꯥꯏ ꯑꯣꯊꯣꯔꯛꯑꯦꯕ꯫ ꯒ꯭ꯔꯦꯝ ꯒ꯭ꯔꯦꯝ ꯂꯥꯎꯕꯗꯣ꯫ ꯑꯣ꯫ ꯒ꯭ꯔꯦꯝ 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 ꯂꯥꯎꯋꯦ꯫ ꯅꯃꯥꯏ ꯈꯣꯡꯄꯥꯛ ꯍꯥꯞꯆꯜꯂꯨ꯫ ꯀꯩꯒꯤꯅꯣ ꯀꯥꯎꯗꯣꯏꯕꯨ? ꯍꯥꯠꯇꯣꯛꯑꯦꯗꯅ꯫ ꯀꯩꯒꯤꯅꯣꯕ? ꯍꯥꯠꯇꯣꯛꯑꯗꯤ ꯐꯔꯦꯗꯅ꯫ ꯍꯥꯠꯇꯣꯛꯑꯗꯤ ꯁꯤꯔꯗꯤ ꯀꯅꯥꯅ ꯁꯦꯕꯥ ꯇꯧꯕꯤꯗꯣꯔꯤ? ꯌꯥꯔꯦꯗꯅ꯫ ꯀꯅꯥ ꯇꯧꯕꯤꯗꯣꯔꯤ? ꯑꯩ ꯇꯨꯝꯕ ꯌꯥꯗꯕꯗꯒꯤꯅꯦ ꯃꯥꯅ ꯁꯨꯝ ꯌꯦꯠꯇꯅ ꯂꯩꯕ꯫ ꯑꯩꯅ ꯁꯤꯕ꯭ꯔꯅꯦ? ꯅꯨꯡꯁꯤ꯫ ꯅꯨꯡꯁꯤꯕꯣꯏꯔꯦ? ꯅꯨꯡꯁꯤ꯫ ꯅꯨꯡꯁꯤꯗꯦ ꯑꯩꯗꯤ꯫ ꯅꯨꯡꯁꯤ꯫ ꯅꯨꯡꯁꯤꯗꯦ꯫ ꯈꯨꯅꯨꯡ ꯅꯨꯡꯉꯥꯏꯌꯦ꯫ ꯃꯥ ꯂꯥꯛꯑꯗꯤ ꯍꯩꯁꯨ ꯍꯩꯇꯕ꯫ ꯊꯥꯡꯖꯜꯂꯗ꯭ꯔꯣ? ꯊꯥꯡꯖꯜꯂꯗꯝꯅꯤ꯫ ꯑꯁꯤ ꯀꯩꯅꯣꯗ ꯄꯛꯑꯦ ꯐꯩꯖꯨꯞꯇ꯫ ꯑꯣ, ꯕꯦꯅꯨꯁꯤ꯫ ꯍꯥꯎ꯫ ꯕꯕꯥ ꯂꯩꯍꯧꯕ꯭ꯔꯣ? ꯀꯥꯏ ꯂꯩꯍꯧꯋꯦ? ꯆꯥꯛ ꯆꯥꯍꯧꯕ꯭ꯔꯣ ꯕꯕꯥꯗꯣ? ꯀꯩ ꯏꯟꯖꯥꯡ ꯄꯤꯖꯒꯦ ꯍꯥꯏꯅꯣ, ꯑꯕꯣꯛꯅ? ꯑꯃꯨꯛꯇ ꯂꯥꯛꯄꯤꯌꯣ ꯍꯥꯏꯕꯤꯔꯝꯃꯨꯀꯣ꯫ ꯕꯕꯥ ꯂꯥꯛꯑꯣ ꯍꯥꯏꯌꯣ꯫ ꯍꯥꯏꯈ꯭ꯔꯦ꯫ ꯑꯗꯨ ꯂꯥꯛꯀꯅꯤꯗꯅ, ꯂꯥꯛꯀꯦꯕ꯫ ꯕꯕꯥ ꯂꯥꯛꯑꯦ꯫ ꯕꯕꯥ ꯂꯥꯛꯑꯦ ꯇꯨ꯫ ꯑꯃ ꯆꯦꯟꯖ ꯇꯧꯔꯗꯤ ꯕꯕꯥ ꯐꯗꯧꯅꯤ꯫ ꯅꯨꯡꯁꯤꯕ꯫ ꯆꯦꯟꯖ ꯇꯧꯗꯣꯏꯅꯦ꯫ ꯑꯣ꯫ ꯑꯣ, ꯑꯕꯣꯛꯀꯤ ꯉꯔꯥꯡ ꯅꯨꯡꯗꯥꯡ ꯊꯣꯏꯕꯤ꯫ ꯌꯥꯎꯕꯅꯦ꯫ ꯁꯤ ꯑꯕꯣꯛ ꯊꯥꯡꯖꯟꯕꯤꯔꯒꯦ ꯂꯥꯎ꯫ ꯑꯕꯣꯛꯇꯣ ꯀꯥꯏ ꯆꯠꯈꯤꯒꯦꯅꯦ? ꯑꯣ, ꯑꯥꯗ ꯆꯠꯈ꯭ꯔꯦ꯫ ꯆꯠꯇꯕꯅꯤ ꯀꯅꯥꯝ ꯆꯠꯈꯤꯗꯦ꯫ ꯏꯁꯣꯔꯒꯤ ꯂꯩꯀꯣꯜꯗ ꯌꯥꯝ ꯅꯨꯡꯉꯥꯏꯅ ꯂꯩꯌꯦ ꯃꯣꯏꯗꯤ꯫ ꯑꯁ, ꯅꯨꯡꯉꯥꯏ ꯂꯩꯕꯣꯏꯌꯦ꯫ ꯍꯥꯏꯖꯟꯅꯩꯅꯤꯅ꯫ ꯅꯪ ꯁꯤꯖꯅꯤ ꯃꯔꯥꯏꯅ ꯁꯤꯖꯈꯤꯅꯤ ꯃꯇꯣꯟꯗ꯫ ꯆꯪꯉꯁꯤ ꯂꯥꯎ, ꯑꯕꯣꯛ꯫ ꯆꯪꯉꯁꯤ, ꯆꯪꯉꯁꯤ꯫ ꯀꯅꯥꯅꯣ? ꯑꯕꯣꯛ ꯀꯧꯔꯛꯀꯅꯨ꯫ ꯃꯥꯅꯤ, ꯃꯥꯅꯤ꯫ ꯀꯥꯊꯨꯕꯤ꯫ ꯏꯃꯥ, ꯏꯃꯥ! ꯍꯥ? ꯆꯤꯟ ꯊꯤꯒꯅꯨꯀꯣ꯫ ꯑꯩ ꯊꯤꯗꯦ, ꯊꯤꯗꯦ, ꯊꯤꯗꯦ꯫ ꯑꯩ ꯅꯥꯔꯦ꯫ ꯅꯥꯔꯦꯀꯣ꯫ ꯑꯩꯈꯣꯏ ꯃꯥꯒꯤ ꯇꯟꯁꯦ ꯈꯤꯇꯪ ꯑꯣꯚꯔ ꯀꯨꯀꯤꯡ ꯑꯣꯏꯁꯟꯕꯗ꯫ ꯃꯌꯥꯝ ꯑꯀꯟꯕ ꯃꯤꯅ ꯆꯥꯕꯗꯕꯨꯗꯤ ꯍꯥꯎꯕ, ꯀꯦꯝ ꯀꯦꯝ ꯂꯥꯎꯔꯒ꯫ ꯆꯥꯕꯁꯦ ꯅꯨꯡꯉꯥꯏꯇꯦ꯫ ꯀꯩꯁꯥꯝꯊꯣꯡꯗ ꯆꯠꯂꯨꯏꯌꯦ꯫ ꯑꯗꯒꯤ ꯅꯥꯔꯛꯄꯅꯤꯗ꯫ ꯅꯥꯈ꯭ꯔ ꯃꯥꯜꯂꯦ꯫ ꯁꯤꯔꯦ꯫ ꯁꯤꯔꯦ, ꯁꯤꯔꯦ꯫ ꯁꯤꯔꯦ, ꯁꯤꯔꯦꯗꯣ꯫ ꯁꯤꯗꯦ, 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 ꯁꯤꯗꯦ꯫ ꯁꯤꯔꯦ, ꯑꯝꯇ ꯍꯣꯠꯄꯤꯌꯣ ꯇꯨꯡꯗ꯫ ꯀꯩꯅꯣ? ꯅꯪꯒꯟꯗ ꯑꯝꯇ ꯍꯣꯠꯂꯣ꯫ ꯍꯣꯏ, ꯍꯣꯏ꯫ ꯁꯦ, ꯍꯣꯠꯂꯣ꯫ ꯅꯪꯒꯟ꯫ ꯋꯥꯟ, ꯇꯨ, ꯋꯥꯟ, ꯇꯨ, ꯊ꯭ꯔꯤ꯫ ꯌꯥꯝ ꯀꯟꯅ ꯍꯣꯠꯀꯅꯨ꯫ ꯅꯨꯡꯁꯤꯗꯦ꯫ ꯆꯨꯝꯃꯤ, ꯆꯨꯝꯃꯤ꯫ ꯇꯞꯅ ꯍꯣꯠꯂꯣ꯫ ꯅꯪꯒꯟꯗ ꯍꯣꯠꯂꯣꯁꯦ꯫ ꯍꯣꯠꯁꯤ, ꯍꯣꯠꯁꯤ, ꯍꯣꯠꯁꯤ꯫ ꯍꯣꯠꯂꯣ꯫ ꯅꯪ ꯀꯥꯏ ꯆꯠꯂꯨꯏꯅꯣ? ꯑꯃꯨꯛꯇ ꯍꯣꯠꯄꯤꯌꯣ꯫ ꯑꯩ ꯇꯨꯝꯃꯒꯦ꯫ ꯈꯪꯗꯦ꯫ ꯇꯨꯝꯃꯣ, ꯇꯨꯝꯃꯣ, ꯏꯃꯥ꯫ ꯑꯩꯁꯨ ꯚꯤꯗꯤꯑꯣꯁꯦ ꯁ꯭ꯋꯥꯏꯗ ꯁꯨꯝ ꯂꯣꯏꯁꯤꯜꯂꯒꯦ꯫ ꯍꯧꯖꯤꯛ ꯅꯨꯡꯗꯥꯡꯋꯥꯏꯔꯝꯒꯤ ꯑꯣꯏꯅ ꯁꯤ ꯊꯝꯆꯦꯠꯁꯤꯃ ꯆꯥꯔꯅꯤ꯫ ꯇꯟꯁꯦ ꯃꯆꯦꯠ ꯑꯃ ꯆꯥꯔꯅꯤ꯫ ꯍꯩꯀ꯭ꯔꯨꯁꯦ ꯆꯥꯕ ꯍꯧꯔꯤꯅꯦ꯫ ꯑꯗꯨꯒ ꯃꯁꯤꯃ ꯈꯔ ꯌꯦꯡꯉꯅꯤ꯫ ꯁꯤꯒꯤ ꯋꯥꯇꯤꯟꯁꯤꯒ, ꯋꯥꯇꯤꯟꯁꯦ ꯑꯩꯈꯣꯏ ꯕꯦꯝꯃꯅ ꯂꯩꯔꯛꯄꯅꯦ꯫ ꯍꯥꯎꯁꯦ ꯌꯥꯝ ꯍꯥꯎꯋꯤ ꯁꯤ ꯋꯥꯇꯤꯟꯁꯦ꯫ ꯀꯩꯗꯩꯅꯣ ꯈꯪꯗꯦ꯫ ꯋꯥꯇꯤꯟꯁꯦ ꯍꯥꯎꯕꯁꯨ ꯂꯩ, ꯍꯥꯎꯇꯕꯁꯨ ꯂꯩꯌꯦꯕ꯫ ꯁꯤꯒꯤꯁꯦ ꯍꯥꯎꯋꯦꯕ꯫ ꯁꯨꯃꯥꯏꯅ ꯑꯗꯨꯝ ꯂꯣꯏꯁꯤꯜꯂꯒꯦ ꯅꯣꯡꯃꯒꯤ꯫ ꯁꯤ ꯊꯝꯆꯦꯠꯁꯦ ꯌꯥꯝ ꯍꯥꯎꯋꯦ꯫ ꯊꯨꯝꯃꯦ, ꯍꯥꯎꯋꯦꯕ꯫ ꯁꯨꯝꯕ ꯑꯉꯥꯡꯕꯁꯦ ꯍꯥꯎꯗꯤ ꯍꯥꯎꯕꯅꯦ꯫ ꯊꯝꯕꯥꯜ ꯑꯉꯥꯡꯕꯒꯤ ꯃꯥꯜꯂꯦ꯫ ꯍꯥꯎꯋꯦ ꯌꯥꯝ꯫ ꯏꯃꯥ! ꯑꯗꯨꯃꯥꯏꯅ ꯉꯥꯡꯉꯛꯀꯅꯣ! ꯑꯩꯈꯣꯏ ꯃꯥꯁꯦ ꯃꯆꯤꯟ ꯊꯤꯔꯤꯁꯦ꯫ ꯑꯗꯨꯃꯥꯏꯅ ꯉꯥꯡꯉꯛꯀꯅꯣꯕ! ꯑꯆꯦꯠꯄ ꯀꯩꯅꯣ ꯕꯥꯇꯤꯟꯗꯨꯗ ꯍꯥꯞꯆꯤꯜꯂꯝꯃꯣ꯫ ꯍꯣꯔꯦꯟ ꯂꯧ꯫ ꯍꯣꯏ, ꯍꯣꯏ, ꯉꯁꯥꯏ ꯃꯨꯊꯠꯂꯦ꯫ ꯑꯩꯈꯣꯏ ꯃꯥꯁꯦ ꯃꯆꯤꯟ ꯊꯤꯔꯦ, ꯑꯩ ꯒ꯭ꯌꯥꯟ ꯑꯃ ꯇꯥꯗꯦ꯫ ꯁꯤ ꯊꯝꯆꯦꯠꯁꯦ ꯍꯥꯎꯗꯤ ꯌꯥꯝ ꯍꯥꯎꯋꯦ꯫ ꯍꯟꯖꯟ ꯍꯟꯖꯟ ꯍꯥꯏ꯫ ꯑꯣ, ꯑꯣ꯫ ꯌꯥꯝ ꯍꯥꯎꯋꯦ꯫ ꯄꯨꯂꯞꯀꯤ ꯂꯩ, ꯑꯗꯥ ꯍꯣꯏꯅ ꯃꯥꯒꯤ ꯂꯩꯒꯦ ꯇꯧꯕ꯫ ꯑꯗ ꯄꯨꯂꯞꯀꯤ ꯂꯨꯄꯥ 600ꯀꯤꯅꯤ꯫ ꯑꯣ꯫ ꯂꯣꯏ ꯃꯃꯜ ꯂꯨꯄꯥ 7, 8 ꯃꯥꯅ ꯂꯣꯏ ꯌꯦꯜꯂꯦ꯫ ꯕꯟꯁꯇꯨꯗꯤ ꯀꯌꯥ ꯆꯤꯡꯖꯥꯠꯅꯣ? ꯕꯟꯁꯇꯨ ꯂꯨꯄꯥ 60 ꯍꯥꯏꯕꯤꯒꯨꯝ ꯇꯧꯋꯦ꯫ ꯊꯧꯕꯥꯜꯗꯩ ꯂꯩꯔꯛꯄꯅꯦ꯫ ꯑꯥꯎ꯫ ꯀꯔꯥꯏꯋꯥꯏꯗꯩ ꯂꯩꯔꯛꯏꯅꯣ? ꯋꯥꯏꯊꯧ꯫ ꯋꯥꯏꯊꯧꯗꯒꯤ꯫ ꯋꯥꯏꯊꯧꯒꯤ ꯋꯥꯂꯩꯗ꯫ ꯑꯁ, ꯌꯥꯝ ꯍꯥꯎꯕꯅꯦ꯫ ꯀꯣꯡꯒ꯭ꯔꯦꯡꯒ ꯊꯣꯛꯍꯧꯗ꯭ꯔꯣ? ꯑꯁ, ꯋꯥꯏꯊꯧꯒꯤ ꯍꯥꯏꯖꯤꯟꯕꯩꯗꯣ ꯑꯗꯨ ꯌꯥꯝ ꯍꯥꯎꯕꯅꯦ꯫ ꯀꯣꯡꯒ꯭ꯔꯦꯡ ꯌꯥꯝ ꯐꯪꯕꯅꯦꯕ ꯑꯗꯨꯏ ꯃꯐꯝꯗꯣ꯫ ꯏꯃꯥ, ꯑꯣꯝ ꯅꯃ ꯁꯤꯕꯥꯏ ꯁꯣꯜꯂꯣ꯫ ꯑꯣꯝ ꯅꯃ ꯁꯤꯕꯥꯏ꯫ ꯑꯩ ꯉꯁꯥꯏꯗꯒꯤ ꯁꯣꯜꯂꯤꯅꯦ꯫ ꯍꯣꯏ, ꯑꯗꯨꯅꯦ ꯑꯩꯅꯅꯦ ꯚꯤꯗꯤꯑꯣ ꯅꯝꯒꯦ ꯇꯧꯔꯒ ꯑꯩꯅ ꯂꯥꯛꯅꯅꯕ ꯍꯣꯠꯅꯔꯤꯉꯩꯗꯅꯦ, ꯆꯠꯅꯅꯕ ꯔꯦꯗꯤ ꯇꯧꯔꯤꯉꯩꯗ꯫ ꯅꯪꯗꯤ ꯆꯠꯇ꯭ꯔꯕꯣ? ꯏꯃꯥ ꯃꯅꯥꯛꯇ ꯂꯥꯛꯀꯦꯅꯅꯦ ꯊꯧꯔꯥꯡ ꯇꯧꯔꯤꯉꯩꯗꯅꯦ ꯏꯃꯥ ꯂꯣꯏꯊꯣꯛꯈꯤꯕ꯫ ꯍꯥꯏꯔꯣ꯫ ꯀꯩꯗꯧꯕ ꯂꯥꯛꯀꯗꯣꯏꯕ? ꯑꯩꯅꯅꯦ ꯚꯤꯗꯤꯑꯣ ꯅꯝꯒꯦ ꯇꯧꯕ꯫ ꯃꯩ ꯊꯥꯟꯒꯦ? ꯊꯥꯜꯂꯣ꯫ ꯚꯤꯗꯤꯑꯣ ꯅꯝꯒꯦ ꯇꯧꯕ ꯑꯗꯨꯗ ꯑꯩ ꯀꯨꯝꯊꯔꯒ ꯆꯩꯁꯨꯁꯦ ꯄꯥꯏꯔꯒ ꯆꯠꯅꯅꯕ ꯐꯨꯔꯤꯠꯇꯣ ꯈꯤꯇ ꯆꯤꯡꯊꯧ ꯏꯃꯥ, ꯂꯣꯏ ꯄꯨꯛꯎꯔꯦ꯫ ꯄꯨꯛꯎꯔꯦ ꯐꯨꯔꯤꯠꯇꯣ꯫ ꯐꯨꯔꯤꯠꯇꯣ? ꯆꯤꯡꯊꯔꯣ꯫ ꯌꯥꯔꯦ꯫ ꯇꯨꯝꯕ ꯌꯥꯔꯦ꯫ ꯑꯗꯣ ꯑꯣꯝ ꯅꯃ ꯁꯤꯕꯥꯏꯗꯣ ꯇꯧꯔꯣ ꯌꯥꯔꯦ꯫ ꯑꯣꯝ ꯅꯃ ꯁꯤꯕꯥꯏ, ꯑꯣꯝ ꯅꯃ ꯁꯤꯕꯥꯏ꯫ ꯑꯣ, ꯁꯤꯕꯨ ꯀꯅꯥꯒꯤ ꯏꯁꯩꯅꯣ? ꯏꯃꯥꯅ ꯂꯥꯏ ꯅꯤꯡꯉꯤꯅꯤꯗ꯫ ꯑꯣ, ꯑꯩꯅ ꯂꯥꯏ ꯅꯤꯡꯕꯩ ꯑꯣꯏꯔꯦ꯫ ꯅꯍꯥ ꯑꯣꯏꯔꯤꯉꯩꯗ, ꯑꯉꯥꯡ ꯑꯣꯏꯔꯤꯉꯩꯗ ꯏꯃꯥꯗꯤ ꯃꯍꯥꯗꯦꯕ ꯌꯥꯝ ꯅꯤꯡꯉꯛꯑꯦꯗꯥꯏꯅꯦ? ꯍꯣꯏ, ꯍꯣꯏ, ꯅꯤꯡꯉꯤ ꯑꯗꯨꯕꯨꯗꯤ꯫ ꯑꯧ, ꯑꯧ꯫ ꯇꯧꯔꯣ꯫ ꯀꯥꯏ ꯂꯥꯛꯄ꯭ꯔꯥ? ꯂꯥꯛꯑꯦ, ꯈꯣꯏꯔꯝꯃꯣ, ꯏꯃꯥꯅ ꯈꯣꯏꯔꯝꯃꯒ ꯂꯥꯛꯆꯒꯗꯕ꯫ ꯖꯩ ꯃꯍꯥꯕꯂꯤ ꯊꯥꯀꯨꯔ ꯏꯄꯥ ꯏꯕꯨꯡꯉꯣ ꯏꯃꯥ ꯏꯕꯦꯝꯃ ꯅꯅꯥꯏ ꯕꯨꯛꯁꯦꯟꯅ ꯆꯥꯅ ꯀꯣꯝꯕꯤꯌꯨ꯫ ꯃꯇꯝ ꯁꯥꯡꯅ ꯁꯦꯕꯥ ꯐꯪꯖꯒꯦ ꯀꯣ꯫ ꯂꯣꯛ ꯈꯨꯔꯦ꯫ ꯍꯣꯏ꯫ ꯂꯣꯛ ꯌꯥꯝ ꯀꯟꯅ ꯈꯨꯒ꯭ꯔꯖꯥꯠꯅꯤ꯫ ꯑꯗꯨꯒ ꯑꯣꯝ ꯅꯃ ꯁꯤꯕꯥꯌ꯫ ꯑꯣꯝ ꯅꯃ ꯁꯤꯕꯥꯌ꯫ ꯑꯣꯝ ꯅꯃ ꯁꯤꯕꯥꯌ꯫ ꯑꯣꯝ ꯅꯃ ꯁꯤꯕꯥꯌ꯫ ꯌꯥꯔꯕ? ꯌꯥꯔꯦ, ꯌꯥꯔꯦ꯫ ꯀꯃꯥꯏ ꯍꯥꯏꯅꯤ? ꯑꯣꯝ ꯅꯃ ꯁꯤꯕꯥꯌ ꯍꯥꯏꯕ꯫ ꯑꯗꯨꯝ ꯍꯥꯏꯈꯤꯗꯣꯏꯔꯣ? ꯌꯥꯔꯦ, ꯌꯥꯔꯦ, ꯏꯃꯥ, ꯑꯩꯗꯤ ꯌꯥꯔꯦ꯫ ꯇꯨꯝꯃꯒꯦ ꯇꯧꯔꯒ꯫ ꯑꯣ, ꯇꯨꯝꯃꯣ, ꯇꯨꯝꯃꯣ, ꯉꯥꯏꯍꯥꯛꯇꯪ꯫ ꯇꯨꯝꯃꯒꯦ꯫ ꯃꯍꯥꯗꯦꯕꯒꯤꯁꯨ ꯊꯥꯕꯤꯔꯦ, ꯑꯩꯈꯣꯏ ꯃꯥꯁꯦ ꯁ꯭ꯋꯥꯏꯗ ꯁꯨꯝ ꯂꯣꯏꯁꯤꯜꯂꯒꯦ꯫ ꯑꯩꯅ ꯁꯨꯝ ꯅꯨꯡꯁꯤꯗꯅ ꯃꯇꯦꯛ ꯑꯃ ꯅꯝꯅꯤꯡꯕꯅꯤꯗ꯫ ꯑꯥꯗꯒꯤꯕꯨꯗꯤ ꯅꯝꯕ ꯌꯥꯕ, ꯑꯗꯨꯗꯨ ꯄꯤꯛꯅ ꯇꯥꯒꯗꯕꯗꯣ꯫ ꯑꯁ, ꯑꯩꯈꯣꯏ ꯃꯈꯨꯠꯁꯦ ꯑꯃꯨꯛ ꯇꯧꯔꯝꯃꯦꯅꯦ ꯇꯧꯕꯁꯦ꯫ ꯅꯃ ꯁꯤꯕ ꯂꯥꯛꯑꯕ꯭ꯔꯣ? ꯂꯥꯛꯑꯦ, ꯂꯥꯛꯑꯦ꯫ ꯑꯩ ꯇꯨꯝꯃꯁꯤꯔꯥ? ꯇꯨꯝꯃꯨ, ꯇꯨꯝꯃꯨ꯫ ꯇꯨꯝꯒꯦ꯫ ꯇꯨꯝꯃꯨ, ꯇꯨꯝꯃꯨ꯫ ꯇꯨꯝꯕꯗꯤ ꯌꯥꯏꯀꯣ? ꯌꯥꯏ꯫ ꯌꯥꯗꯦ, ꯇꯨꯝꯃꯒꯦꯀꯣ꯫ ꯇꯨꯝꯃꯣ, ꯇꯨꯝꯃꯣ꯫ ꯅꯨꯡꯁꯤꯕꯅꯦ ꯌꯥꯝꯅ꯫ ꯍꯣꯏ, ꯍꯣꯏ꯫ ꯅꯨꯡꯁꯤꯗ꯭ꯔꯥ? ꯅꯨꯡꯁꯤ꯫ ꯇꯨꯝꯃꯣ, ꯇꯨꯝꯃꯣ, ꯃꯤꯠ ꯎꯏꯁꯜꯂꯣ, ꯃꯩ ꯃꯨꯊꯠꯂꯒꯦ꯫ ꯎꯏꯁꯜꯂꯦ, ꯇꯨꯝꯃꯤꯀꯣ ꯑꯩ꯫ ꯇꯨꯝꯃꯣ, ꯇꯨꯝꯃꯣ꯫ ꯃꯥꯏ ꯐꯨꯖꯔꯛꯀꯅꯤ꯫ ꯍꯣꯏ, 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 ꯂꯣꯏꯁꯜꯂꯦ꯫ ꯃꯤ ꯂꯥꯛꯀꯅꯨ ꯍꯥꯏꯌꯨꯀꯣ꯫ ꯂꯥꯛꯑꯣ, ꯍꯥꯏꯒꯦ, ꯍꯥꯏꯒꯦ꯫ ꯍꯥꯏꯌꯨ꯫